ꯐꯣꯛꯇꯦꯜ ꯃꯅꯤꯄꯨꯔꯕꯨ ꯇꯥꯕꯤꯔꯤꯕ ꯈ꯭ꯋꯥꯏ ꯄꯨꯝꯅꯃꯛꯄꯨ ꯑꯍꯥꯟꯕꯃꯛꯇꯗ ꯑꯩꯍꯥꯛꯅ ꯀꯣꯛꯅꯧꯅ ꯈꯨꯔꯨꯝꯖꯔꯤ꯫ ꯆꯦꯅꯦꯜ ꯑꯁꯤꯗ ꯅꯨꯡꯉꯥꯏꯔꯕ ꯐꯨꯡꯒꯥ ꯋꯥꯔꯤ, ꯋꯥꯔꯤ ꯃꯆꯥ, ꯄꯥꯎꯔꯧꯅꯆꯤꯡꯕ ꯀꯌꯥ ꯑꯃ ꯄꯨꯖꯔꯛꯀꯦ꯫ ꯑꯃꯗꯤ ꯃꯌꯥꯝꯅ ꯅꯨꯡꯁꯤꯕꯤꯗꯨꯅ ꯆꯦꯅꯦꯜ ꯑꯁꯤꯕꯨ ꯂꯥꯏꯛ, ꯁꯕꯁꯀ꯭ꯔꯥꯏꯕ ꯑꯃꯗꯤ ꯁꯤꯌꯔ ꯇꯧꯕꯁꯨ ꯀꯥꯎꯕꯤꯗꯅꯕ ꯍꯥꯏꯖꯔꯤ꯫ ꯉꯁꯤ ꯄꯨꯗꯨꯅ ꯂꯥꯛꯆꯔꯤꯕ ꯋꯥꯔꯤ ꯑꯁꯤꯒꯤ ꯃꯃꯤꯡꯅ ꯃꯆꯤꯟ ꯃꯧꯄ꯭ꯋꯥ꯫ ꯊꯥꯏꯅ ꯃꯃꯥꯡꯉꯩꯗ ꯂꯩꯕꯥꯛ ꯑꯃꯗ ꯂꯨꯈ꯭ꯔꯥꯕꯤ ꯑꯃ ꯂꯩꯔꯝꯕ ꯑꯣꯏꯔꯦ꯫ ꯃꯆꯥ ꯑꯍꯨꯝ ꯄꯣꯛꯂꯝꯂꯒ ꯃꯥꯒꯤ ꯅꯨꯄꯥ ꯑꯗꯣ ꯉꯟꯇꯥꯅ ꯁꯤꯈꯤꯕꯗꯒꯤ ꯌꯥꯝꯅ ꯋꯥꯅ ꯀꯩꯊꯦꯜ ꯈꯔ ꯈꯔ ꯐꯝꯗꯨꯅ ꯄꯤꯛꯂꯤꯕ ꯃꯆꯥ ꯑꯍꯨꯝ ꯑꯗꯨꯕꯨ ꯊꯥꯛꯆꯔꯛꯄ ꯑꯣꯏꯔꯦ꯫ ꯃꯆꯥ ꯈ꯭ꯋꯥꯏꯒꯤ ꯑꯍꯜ ꯑꯗꯨꯗꯤ ꯅꯨꯄꯤꯅꯤ꯫ ꯄꯨꯡꯀꯛ ꯆꯥꯎꯔꯛꯇꯨꯅ ꯏꯃꯨꯡ ꯃꯅꯨꯡꯒꯤ ꯀꯣꯜ ꯂꯤꯛ ꯋꯥꯏꯔꯝꯅꯆꯤꯡꯕ ꯇꯧꯗꯨꯅ ꯃꯃꯥꯒꯤ ꯃꯇꯦꯡ ꯄꯥꯡꯕ ꯉꯝꯂꯦ꯫ ꯃꯈꯥꯒꯤ ꯑꯅꯤ ꯑꯗꯨꯅ ꯃꯧꯄ꯭ꯋꯥ ꯉꯥꯛꯇꯅꯤ꯫ ꯏꯇꯣꯟ ꯇꯣꯟꯕ ꯑꯗꯨꯗꯤ ꯈꯣꯡꯒꯤ ꯑꯉꯥꯡꯅꯤ꯫ ꯅꯣꯡꯃ ꯃꯃꯥ ꯂꯨꯈ꯭ꯔꯥꯕꯤ ꯑꯁꯦ ꯀꯩꯊꯦꯜ ꯀꯥꯕ ꯆꯠꯈꯤꯕꯗꯒꯤ ꯍꯜꯂꯛꯇ꯭ꯔꯗꯨꯅ ꯄꯤꯛꯂꯤꯕ ꯑꯉꯥꯡ ꯑꯅꯤ ꯑꯗꯣ ꯀꯞꯄꯅ ꯂꯣꯏꯔꯕ ꯑꯣꯏꯔꯦ꯫ ꯃꯁꯦꯅ ꯏꯃꯥ ꯂꯥꯛꯂꯅꯤ, ꯏꯄ꯭ꯋꯥ ꯑꯅꯤꯒꯤ ꯆꯥꯅꯅꯕ ꯍꯩꯇꯨꯞ ꯍꯩꯉꯥꯟ ꯆꯤꯅꯤ ꯆꯐꯨ ꯌꯥꯝꯅ ꯂꯩꯔꯛꯂꯅꯤ ꯍꯥꯏꯅ ꯊꯦꯝꯕꯗ ꯑꯉꯥꯡ ꯑꯅꯤ ꯑꯗꯣ ꯀꯞꯄ ꯇꯣꯛꯇ꯭ꯔꯦꯗꯣ꯫ ꯑꯁꯨꯝꯅ ꯑꯉꯥꯡ ꯑꯅꯤ ꯑꯗꯨꯅ ꯃꯃꯥ ꯍꯜꯂꯛꯇꯕꯒꯤ ꯅꯤꯡꯉꯥꯏ ꯇꯧꯗꯨꯅ ꯀꯞꯄ ꯑꯗꯣ ꯌꯦꯅꯈꯥ ꯄꯥꯎꯗꯥꯕꯤ ꯀꯧꯕꯤ ꯂꯥꯏ ꯍꯤꯡꯆꯥꯕꯤ ꯑꯗꯨꯅ ꯇꯥꯔꯗꯨꯅ ꯌꯥꯝꯅ ꯍꯔꯥꯎꯔꯕ ꯑꯣꯏꯔꯦ꯫ ꯅꯨꯡꯉꯥꯏꯔꯦꯗ, ꯉꯁꯤꯗꯤ ꯑꯉꯥꯡ ꯑꯍꯨꯝ ꯑꯁꯦ ꯆꯥꯊꯣꯛꯑꯒꯦꯗꯣ꯫ ꯑꯉꯥꯡ ꯆꯥꯗꯕ ꯀꯨꯏꯔꯄꯣꯠꯅꯤ꯫ ꯉꯁꯤꯗꯤ ꯆꯥꯕ ꯇꯥꯔꯦꯗꯅ꯫ ꯏꯁ, ꯍꯥꯎꯈ꯭ꯔꯅꯤꯗ꯫ ꯇꯅꯧ ꯇꯅꯧꯔꯗꯅ, ꯕꯣꯞ ꯕꯣꯞ ꯂꯥꯎꯔꯗꯅ ꯍꯥꯏꯗꯨꯅ ꯍꯤꯡꯆꯥꯕꯤ ꯑꯗꯣ ꯌꯦꯅꯈꯥꯗ ꯉꯥꯏꯍꯥꯛ ꯂꯨꯝꯗꯨꯅ ꯂꯩꯔꯕ ꯑꯣꯏꯔꯦ꯫ ꯁꯣꯝꯗꯅ ꯀꯝꯗꯧꯔꯤ, ꯑꯉꯥꯡꯁꯤꯡꯒꯤ ꯃꯃꯥ ꯂꯨꯈ꯭ꯔꯥꯕꯤ ꯑꯗꯣ ꯅꯨꯄꯥ ꯑꯃꯗ ꯆꯦꯟꯈ꯭ꯔꯕ ꯑꯣꯏꯔꯦ꯫ ꯑꯗꯨꯅ ꯑꯍꯤꯡ ꯊꯦꯡꯖꯤꯜꯂꯛꯑ ꯐꯥꯎꯕꯗ ꯃꯌꯨꯝꯗ ꯍꯜꯂꯛꯇ꯭ꯔꯦ꯫ ꯑꯉꯥꯡ ꯃꯆꯥꯁꯤꯡ ꯑꯗꯨꯗꯤ ꯃꯃꯥ ꯂꯥꯛꯇꯕꯗꯨꯗ ꯀꯞꯄꯅ ꯃꯆꯦ ꯄꯤꯁꯛ ꯑꯗꯨꯅ ꯊꯦꯝꯕ ꯉꯝꯗ꯭ꯔꯦꯗꯣ꯫ ꯇꯟꯖꯥ ꯑꯁꯤꯗ ꯌꯦꯅꯈꯥ ꯄꯥꯎꯗꯥꯕꯤ ꯍꯤꯡꯆꯥꯕꯤꯅ ꯃꯃꯥ ꯁꯥꯗꯨꯅ ꯃꯄꯥꯟꯗꯒꯤ ꯊꯣꯡ ꯊꯤꯜꯂꯒ ꯍꯥꯏꯔꯛꯄ ꯑꯣꯏꯔꯦ꯫ "ꯏꯃꯥꯒꯤ ꯏꯕꯦꯝꯃ, ꯏꯃꯥ ꯂꯥꯛꯑꯦ, ꯊꯣꯡ ꯍꯥꯡꯉꯣ!" ꯃꯆꯦꯗꯨꯗꯤ ꯃꯃꯥꯒꯤ ꯈꯣꯟꯖꯦꯜ ꯈꯪꯕꯅꯤꯅ ꯏꯃꯥꯒꯤ ꯃꯈꯣꯟ ꯃꯥꯟꯗꯦ, ꯊꯣꯡ ꯍꯥꯡꯕ ꯉꯝꯃꯣꯏ ꯍꯥꯏꯗꯨꯅ ꯊꯣꯡ ꯍꯥꯡꯗ꯭ꯔꯦ꯫ ꯄꯨꯡꯀꯛ ꯆꯥꯎꯔꯕ ꯃꯧꯄ꯭ꯋꯥꯗꯨꯅꯗꯤ, "ꯏꯆꯦ, ꯏꯃꯥ ꯂꯥꯛꯑꯦ, ꯊꯣꯡ ꯍꯥꯡꯉꯣ" ꯍꯥꯏꯕꯗ, "ꯏꯃꯥ ꯅꯠꯇꯦ, ꯊꯣꯡ ꯍꯥꯡꯉꯣꯏ" ꯍꯥꯏꯗꯨꯅ ꯍꯥꯡꯗ꯭ꯔꯦ꯫ ꯃꯄꯥꯟꯗꯅ ꯍꯤꯡꯆꯥꯕꯤ ꯑꯗꯨꯅ ꯊꯣꯡ ꯑꯗꯣ ꯉꯥꯏꯍꯥꯛ ꯊꯤꯜꯂꯝꯂꯒ ꯍꯥꯡꯗꯣꯔꯛꯇ꯭ꯔꯕ ꯑꯗꯨꯗꯗꯤ ꯊꯣꯡꯅꯥꯎ ꯅꯝꯈꯥꯏꯗꯨꯅ ꯆꯪꯂꯛꯂꯒ, "ꯀꯗꯥꯏ, ꯑꯉꯥꯡ ꯑꯗꯣ ꯀꯞꯄꯦ, ꯑꯩꯉꯣꯟꯗ ꯄꯤꯔꯛꯎ" ꯍꯥꯏꯗꯨꯅ ꯃꯆꯦꯒꯤ ꯃꯈꯨꯠꯇꯒꯤ ꯍꯤꯡꯆꯥꯕꯤ ꯑꯗꯨꯅ ꯑꯉꯥꯡ ꯑꯗꯣ ꯂꯧꯈ꯭ꯔꯕꯣꯏꯔꯦ꯫ ꯃꯆꯦ ꯑꯗꯨꯗꯤ ꯃꯃꯥ ꯅꯠꯇꯦ ꯈꯪꯕꯅꯤꯅ ꯀꯤꯗꯨꯅ ꯐꯛꯂꯥꯡ ꯃꯌꯥꯗ ꯇꯨꯄꯛ ꯇꯥꯁꯤꯟꯗꯨꯅ ꯂꯩꯔꯦ꯫ ꯍꯤꯡꯆꯥꯕꯤ ꯑꯗꯨꯅ ꯑꯉꯥꯡ ꯑꯗꯣ ꯄꯝꯅ ꯄꯝꯅ ꯑꯉꯥꯡ ꯑꯗꯨꯒꯤ ꯃꯈꯨꯠ ꯑꯗꯣ ꯄꯣꯛ ꯄꯣꯛ ꯊꯦꯛꯇꯨꯅ ꯆꯥꯕ ꯍꯧꯔꯦ꯫ ꯃꯧꯄ꯭ꯋꯥ ꯈꯔ ꯆꯥꯎꯕꯗꯨꯅ, "ꯏꯃꯥ, ꯅꯪꯅ ꯆꯥꯔꯤꯕꯗꯨ ꯀꯔꯤꯅꯣ? ꯑꯩꯁꯨ ꯈꯔ ꯆꯥꯒꯦ" ꯍꯥꯏꯔꯛꯄꯗ ꯍꯤꯡꯆꯥꯕꯤꯅ, "ꯍꯥꯏ, ꯅꯪꯅ ꯆꯥꯕ ꯍꯩꯄꯣꯟꯇꯦ, ꯀꯩꯊꯦꯜꯗꯒꯤ ꯊꯝꯕꯧ ꯃꯇꯥ ꯈꯔ ꯂꯩꯔꯛꯄꯅꯤ" ꯍꯥꯏꯗꯨꯅ ꯈꯨꯝꯕꯣꯏꯔꯦ꯫ ꯃꯆꯦꯅ ꯈꯜꯂꯤ, "ꯑꯉꯥꯡ ꯑꯁꯤꯃꯗꯤ ꯍꯤꯡꯆꯥꯕꯤ ꯑꯁꯤꯅ ꯂꯣꯏꯅ ꯆꯥꯊꯣꯛꯈꯤꯕ ꯇꯥꯔꯦ꯫ ꯑꯗꯨꯅ ꯈꯔ ꯆꯥꯎꯔꯕ ꯏꯄ꯭ꯋꯥꯁꯤꯒ ꯑꯩꯒ ꯑꯩꯈꯣꯏ ꯑꯅꯤꯗꯤ ꯊꯋꯥꯏ ꯍꯤꯡꯅꯕ ꯆꯦꯜꯍꯧꯔꯒꯦ" ꯍꯥꯏꯗꯨꯅ ꯃꯧꯄ꯭ꯋꯥ ꯑꯗꯨꯕꯨ ꯄꯣꯠꯁꯤꯜꯂꯒ ꯐꯛꯂꯥꯡ ꯍꯣꯒꯥꯏꯗꯨꯅ ꯆꯦꯟꯈ꯭ꯔꯦ꯫ ꯍꯤꯡꯆꯥꯕꯤ ꯑꯗꯨꯅ ꯑꯉꯥꯡ ꯃꯆꯥ ꯑꯗꯣ ꯆꯥꯕ ꯂꯣꯏꯔꯒ ꯑꯃ ꯑꯃꯨꯛ ꯆꯥꯒꯦ ꯍꯥꯏꯗꯨꯅ ꯌꯦꯡꯊꯣꯔꯛꯄꯗ, ꯃꯆꯤꯟ ꯃꯧꯄ꯭ꯋꯥ ꯑꯅꯤꯗꯣ ꯂꯩꯔꯝꯗꯕ ꯎꯕꯗ, "ꯏꯍꯦ, ꯆꯦꯟꯈ꯭ꯔꯦꯗꯅ" ꯍꯥꯏꯗꯨꯅ ꯑꯉꯥꯡ ꯑꯅꯤꯗꯨꯕꯨ ꯇꯥꯟꯅꯔꯛꯄ ꯑꯣꯏꯔꯦ꯫ ꯑꯉꯥꯡ ꯃꯆꯤꯟ ꯃꯧꯄ꯭ꯋꯥ ꯑꯅꯤ ꯑꯗꯨꯗꯤ ꯂꯩꯀꯥꯏꯗꯨꯗ ꯂꯩꯕ ꯌꯨꯝ ꯑꯃꯗ ꯂꯣꯠꯇꯨꯅ ꯃꯊꯋꯥꯏ ꯍꯤꯡꯍꯧꯔꯦ꯫ ꯅꯣꯡ ꯉꯥꯜꯂꯒ ꯂꯩꯀꯥꯏꯒꯤ ꯃꯤ ꯈꯔꯅ ꯑꯉꯥꯡ ꯑꯅꯤ ꯑꯗꯨ ꯄꯨꯔꯒ ꯃꯃꯥ ꯑꯁꯦꯡꯕꯤ ꯂꯨꯈ꯭ꯔꯥꯕꯤ ꯑꯗꯨꯒꯤ ꯃꯅꯥꯛꯇ ꯊꯤꯟꯕꯤꯔꯨꯔꯦ꯫ ꯃꯃꯥ ꯎꯕꯗ ꯑꯉꯥꯡ ꯑꯅꯤ ꯑꯗꯨꯅ ꯍꯔꯥꯎ ꯍꯔꯥꯎ "ꯏꯃꯥ" ꯍꯥꯏꯗꯨꯅ ꯆꯦꯟꯁꯤꯟꯖꯔꯨꯕꯗ, "ꯀꯅꯥ ꯀꯅꯥꯒꯤ ꯃꯆꯥꯅꯣꯅꯦ ꯑꯩꯉꯣꯟꯗ ꯏꯃꯥ ꯀꯥ ꯍꯥꯏꯗꯅ ꯀꯧꯖ ꯁꯥꯔꯤꯕꯗꯨꯕꯣ? ꯑꯩ ꯏꯆꯥꯀ ꯂꯩꯖꯗꯦ, ꯏꯃꯥꯀ ꯀꯧꯕꯤꯔꯛꯀꯅꯨ" ꯍꯥꯏꯗꯨꯅ ꯊꯑꯣꯏ ꯎꯁꯤꯠꯇꯅ ꯇꯧꯕꯤꯕ ꯑꯗꯨꯗ ꯃꯥꯕꯨ ꯑꯅꯧꯕ ꯂꯧꯔꯤꯕ ꯅꯨꯄꯥ ꯑꯗꯨꯅ, "ꯅꯪ ꯑꯩꯉꯣꯟꯗꯗꯤ ꯅꯆꯥ ꯂꯩꯇꯦ ꯍꯥꯏ, ꯑꯗꯨꯒ ꯀꯔꯤꯁꯨ ꯈꯪꯗ꯭ꯔꯤꯕ ꯑꯉꯥꯡ ꯑꯅꯤ ꯑꯁꯤꯅ ꯏꯃꯥ ꯍꯥꯏꯗꯨꯅ ꯆꯦꯟꯁꯤꯟꯖꯔꯛꯂꯤꯕ ꯑꯁꯦ ꯑꯩꯉꯣꯟꯗ ꯂꯣꯠꯄ ꯀꯔꯤꯒꯨꯝꯕ ꯋꯥ ꯑꯃ ꯂꯩꯔꯦ꯫" ꯃꯗꯨ ꯇꯥꯕꯗ ꯅꯨꯄꯤꯗꯨꯅ, "ꯐꯔꯦ, ꯑꯗꯨꯗꯤ ꯏꯆꯥ ꯑꯅꯤ ꯅꯠꯇꯦ, ꯂꯥꯏꯒꯤ ꯈꯨꯗꯝ ꯌꯦꯡꯂꯅꯤ" ꯍꯥꯏꯗꯨꯅ ꯁꯨꯛ ꯑꯃ ꯄꯨꯊꯣꯔꯛꯇꯨꯅ ꯍꯥꯏꯔꯛꯄ ꯑꯣꯏꯔꯦ꯫ "ꯁꯨꯛ ꯑꯁꯦ ꯌꯨꯝꯌꯥꯡ ꯂꯥꯟꯅ ꯍꯨꯟꯕ ꯉꯝꯕ ꯑꯗꯨꯅ ꯏꯆꯥꯅꯤ, ꯉꯝꯗꯕ ꯑꯗꯨꯅ ꯏꯆꯥ ꯅꯠꯇꯦ꯫" ꯋꯥ ꯑꯁꯦ ꯇꯥꯕꯗ ꯃꯆꯦꯅ ꯃꯃꯤꯠꯇ ꯃꯄꯤ ꯇꯥꯅ ꯂꯥꯏꯅꯤꯡꯊꯧꯕꯨ ꯅꯤꯡꯖꯔꯒ ꯍꯨꯜꯂꯛꯄꯗ ꯁꯨꯛ ꯑꯗꯣ ꯌꯨꯝꯌꯥꯡ ꯂꯥꯟꯗꯨꯅ ꯑꯁꯣꯝ ꯋꯥꯡꯃꯗ ꯇꯥꯔꯕ ꯑꯣꯏꯔꯦ꯫ ꯃꯧꯄ꯭ꯋꯥ ꯑꯗꯨꯅ ꯍꯨꯟꯕꯗꯗꯤ ꯑꯉꯥꯡꯒꯤ ꯄꯥꯡꯒꯜ ꯑꯣꯏꯕꯅ ꯌꯨꯝꯌꯥꯡ ꯂꯥꯟꯕ ꯉꯝꯗ꯭ꯔꯦ꯫ ꯁꯨꯛꯄꯨ ꯌꯨꯝꯌꯥꯡ ꯂꯥꯟꯗꯨꯅ ꯍꯨꯟꯕ ꯉꯝꯕ ꯃꯆꯦ ꯑꯗꯨꯅ ꯃꯆꯥꯅꯤ ꯍꯥꯏꯅ ꯂꯧꯁꯤꯜꯂꯦ꯫ ꯉꯝꯗꯕ ꯃꯧꯄ꯭ꯋꯥ ꯑꯗꯨꯕꯨꯅ ꯏꯆꯥ ꯅꯠꯇꯦ ꯍꯥꯏꯗꯨꯅ ꯇꯥꯟꯊꯣꯛꯄꯤꯈ꯭ꯔꯦ꯫ ꯃꯧꯄ꯭ꯋꯥꯗꯨꯕꯨ ꯇꯥꯟꯊꯣꯛꯄꯤꯈ꯭ꯔꯕꯗ ꯃꯆꯦ ꯑꯗꯣ ꯃꯊ꯭ꯋꯥꯏ ꯌꯥꯝꯅ ꯅꯨꯡꯉꯥꯏꯇꯅ ꯀꯞꯆꯕ ꯑꯣꯏꯔꯦ꯫ ꯃꯧꯄ꯭ꯋꯥꯒꯤꯗꯃꯛꯇ ꯆꯥꯅꯅꯕ ꯈꯔ ꯄꯨꯊꯣꯛꯇꯨꯅ ꯄꯤꯖꯕꯗ ꯃꯃꯥꯅ ꯆꯩꯕꯗꯒꯤ ꯇꯣꯛꯇꯨꯅ ꯆꯦꯡ ꯑꯣꯏꯅ ꯈꯔ ꯄꯤꯕꯤꯔꯦ꯫ ꯅꯣꯡꯃꯗꯤ ꯃꯧꯄ꯭ꯋꯥꯅ ꯃꯆꯦꯅ ꯄꯤꯕ ꯆꯦꯡ ꯈꯔ ꯑꯗꯨ ꯄꯨꯗꯨꯅ ꯃꯐꯝ ꯑꯃꯗ ꯊꯣꯡꯗꯨꯅ ꯆꯥꯔꯨꯔꯒꯦ ꯆꯠꯈꯤꯕꯗ, ꯂꯨꯀ꯭ꯔꯥꯛ ꯑꯃꯗ ꯅꯥꯟꯊꯨꯗꯨꯅ ꯇꯨꯕꯗ ꯆꯦꯡ ꯑꯗꯣ ꯌꯥꯝꯅ ꯍꯩꯗꯣꯛꯂꯕ ꯑꯣꯏꯔꯦ꯫ ꯃꯥꯅ ꯆꯦꯡ ꯑꯗꯣ ꯈꯨꯟꯒꯦ ꯇꯧꯕꯗ ꯋꯥꯕ ꯆꯦꯡꯖꯥꯕ ꯀꯧꯕ ꯎꯆꯦꯛ ꯑꯃꯅ ꯂꯣꯏꯅ ꯈꯨꯟꯗꯨꯅ ꯆꯥꯊꯣꯛꯈ꯭ꯔꯦ꯫ ꯑꯉꯥꯡꯅ ꯀꯞꯂ ꯀꯞꯂꯗꯨꯅ ꯃꯆꯦꯗ ꯇꯝꯂꯨꯕꯗ, ꯃꯆꯦꯅ ꯆꯦꯡ ꯈꯔ ꯑꯃꯨꯛ ꯄꯤꯔꯛꯄ ꯑꯣꯏꯔꯦ꯫ ꯃꯗꯨ ꯄꯨꯔꯗꯨꯅ ꯍꯔꯥꯎ ꯍꯔꯥꯎ ꯂꯥꯛꯆꯕꯗ ꯍꯥꯟꯅꯒꯤ ꯃꯐꯝ ꯑꯗꯨꯗ ꯅꯥꯟꯊꯨꯗꯨꯅ ꯆꯦꯡ ꯑꯗꯣ ꯑꯃꯨꯛꯁꯨ ꯂꯣꯏꯅ ꯍꯩꯗꯣꯛꯂꯦ꯫ ꯍꯟꯗꯛ ꯑꯃꯨꯛꯁꯨ ꯋꯥꯕ ꯆꯦꯡꯖꯥꯕ ꯊꯣꯔꯛꯇꯨꯅ ꯂꯣꯏꯅ ꯈꯨꯟꯗꯨꯅ ꯆꯥꯈ꯭ꯔꯕ ꯑꯣꯏꯔꯦ꯫ ꯃꯧꯄ꯭ꯋꯥ ꯑꯗꯣ ꯁꯥꯎꯕꯅ ꯈꯝ ꯊꯦꯡꯂꯦ꯫ ꯑꯃꯨꯛ ꯍꯟꯅ ꯍꯥꯏꯔꯨꯒꯗꯕꯁꯨ ꯃꯆꯦ ꯀꯤꯕꯗꯒꯤ ꯍꯥꯏꯗ꯭ꯔꯦ꯫ ꯅꯣꯡꯃꯗꯨꯃ ꯆꯔꯥ ꯍꯦꯟꯗꯨꯅ ꯈꯥꯡꯉꯕ ꯑꯣꯏꯔꯦ꯫ ꯃꯊꯪꯒꯤ ꯅꯨꯃꯤꯠꯇ ꯃꯆꯦꯗ ꯇꯝꯂꯨꯕꯗꯒꯤ ꯃꯆꯦꯅ ꯆꯦꯡ ꯈꯔꯒ ꯑꯁꯥꯡꯕ ꯃꯁꯝ ꯑꯍꯨꯝꯒ ꯄꯤꯔꯗꯨꯅ ꯋꯥꯕ ꯐꯥꯅꯕ ꯇꯥꯛꯄꯤꯔꯦ꯫ ꯃꯧꯄ꯭ꯋꯥꯅ ꯃꯆꯦꯒꯤ ꯃꯁꯝ ꯑꯍꯨꯝ ꯑꯗꯣ ꯂꯥꯡ ꯑꯣꯏꯅ ꯊꯥꯛꯂꯒ ꯃꯥꯡꯗ ꯆꯦꯡ ꯑꯗꯣ ꯈꯔ ꯆꯥꯏꯊꯣꯛꯇꯨꯅ ꯊꯝꯃꯦ꯫ ꯆꯦꯡ ꯑꯗꯨ ꯎꯕꯗ ꯋꯥꯕ ꯆꯦꯡꯖꯥꯕ ꯊꯣꯔꯛꯇꯨꯅ ꯆꯦꯡ ꯈꯨꯟꯒꯦ ꯇꯧꯕꯗ ꯁꯝꯅ ꯃꯈꯣꯡꯗ ꯂꯧꯕꯗ ꯆꯠꯄ ꯉꯝꯗ꯭ꯔꯦ꯫ ꯂꯥꯡꯗ ꯊꯨꯔꯦ꯫ ꯃꯧꯄ꯭ꯋꯥꯅ ꯋꯥꯕꯗꯨ ꯐꯥꯔꯦ꯫ ꯃꯧꯄ꯭ꯋꯥꯅ ꯋꯥꯕꯗꯨ ꯐꯥꯔꯦ ꯍꯥꯏꯔꯛꯏ꯫ "ꯋꯥꯕ ꯆꯦꯡꯖꯥꯕ, ꯅꯪ ꯉꯁꯤꯗꯤ ꯑꯩꯒꯤ ꯈꯨꯠꯇ ꯇꯥꯔꯦꯗꯣ꯫ ꯅꯪꯅ ꯅꯍꯥꯟ ꯃꯈꯩ ꯑꯩꯒꯤ ꯆꯦꯡ ꯆꯥꯊꯣꯛꯄꯗꯣ, ꯅꯪ ꯉꯁꯤꯗꯤ ꯅꯊꯋꯥꯏ ꯃꯥꯡꯕ ꯇꯥꯔꯦꯗꯣ꯫ ꯅꯐꯩꯒꯜ ꯑꯅꯤꯅ ꯏꯆꯦꯒꯤꯅꯤ, ꯅꯁꯥꯅ ꯑꯩꯒꯤ ꯈꯪꯒꯅꯤꯗꯣ ꯉꯁꯤꯗꯤ꯫" ꯑꯉꯥꯡ ꯑꯗꯨꯅ ꯍꯥꯏꯔꯛꯄ ꯋꯥ ꯑꯁꯦ ꯇꯥꯕꯗ ꯋꯥꯕ ꯆꯦꯡꯖꯥꯕꯅ ꯍꯥꯏꯔꯛꯄ ꯑꯣꯏꯔꯦ꯫ "ꯑꯦꯍꯦ ꯑꯉꯥꯡ ꯅꯋꯥꯋꯣ, ꯑꯩꯕꯨ ꯍꯥꯠꯄꯤꯒꯅꯨ꯫ ꯑꯩ ꯅꯪꯒꯤ ꯅꯇꯦꯡ ꯄꯥꯡꯂꯒꯦ ꯍꯥꯏꯗꯅ ꯂꯥꯛꯄꯅꯤ꯫ ꯅꯆꯤꯟ ꯅꯧꯄ꯭ꯋꯥꯅ ꯀꯌꯥꯃꯨꯛ ꯌꯥꯝꯅ ꯋꯥꯔꯤꯕꯒꯦ ꯍꯥꯏꯕꯁꯦ ꯑꯩ ꯈꯪꯏ꯫ ꯑꯩꯅ ꯅꯆꯤꯟ ꯅꯧꯄ꯭ꯋꯥꯕꯨ ꯁꯣꯏꯗꯅ ꯅꯨꯡꯉꯥꯏꯍꯟꯒꯅꯤ꯫ ꯊꯣꯛꯑꯣ ꯍꯥꯏꯕꯗ ꯊꯣꯛꯄ, ꯑꯄꯥꯝꯕ ꯄꯣꯠ ꯍꯥꯏꯕꯗ ꯍꯦꯛꯇ ꯄꯤꯕ ꯉꯝꯕ ꯌꯥꯏ ꯑꯃ ꯑꯩꯅ ꯅꯉꯣꯟꯗ ꯄꯤꯒꯦ꯫ ꯌꯥꯏ ꯑꯁꯤꯒꯤ ꯃꯄꯥꯟꯗꯒꯤ ꯅꯈꯣꯏ ꯑꯋꯥꯠ ꯑꯄꯥ ꯑꯃꯠꯇ ꯂꯩꯔꯔꯣꯏ꯫" ꯑꯁꯤ ꯍꯥꯏꯔꯝꯂꯒ ꯋꯥꯕꯅ ꯃꯌꯥ ꯃꯅꯨꯡꯗꯒꯤ ꯌꯥꯏ ꯑꯃ ꯑꯣꯊꯣꯔꯛꯂꯒ ꯑꯉꯥꯡ ꯑꯗꯨꯗ ꯄꯤꯔꯦ꯫ ꯑꯉꯥꯡ ꯑꯗꯨꯅ ꯍꯥꯏꯔꯛꯏ, "ꯋꯥꯕ ꯆꯦꯡꯖꯥꯕ, ꯑꯩ ꯅꯪꯕꯨ ꯊꯥꯖꯗꯦ꯫ ꯅꯪ ꯆꯠꯄ ꯌꯥꯈꯤꯔꯣꯏ꯫ ꯅꯪꯅ ꯍꯥꯏꯕꯁꯦ ꯆꯨꯝꯃꯤ ꯆꯨꯝꯗꯦ ꯍꯥꯟꯅ ꯌꯦꯡꯈꯤꯅꯤ꯫ ꯆꯨꯝꯂꯕꯗꯤ ꯅꯪꯕꯨ ꯊꯥꯗꯣꯛꯄꯤꯒꯅꯤ꯫ ꯀꯔꯤꯒꯨꯝꯕ ꯁꯣꯏꯔꯕꯗꯤ ꯅꯪꯕꯨ ꯁꯣꯏꯗꯅ ꯍꯥꯠꯀꯅꯤ꯫" ꯑꯉꯥꯡ ꯑꯗꯨꯅ ꯎꯅꯥ ꯑꯄꯥꯛꯄ ꯑꯅꯤ ꯊꯥꯔꯒ ꯑꯦꯟꯁꯥꯡ ꯃꯊꯦꯜ ꯁꯨꯔꯕ ꯍꯥꯎꯔꯕ ꯆꯥꯛꯂꯨꯛ ꯑꯅꯤꯒ ꯐꯖꯕ ꯐꯤꯔꯣꯜ ꯑꯅꯤꯒ ꯊꯣꯛꯑꯣ ꯍꯥꯏꯗꯨꯅ ꯎꯅꯥ ꯑꯃꯒꯤ ꯃꯊꯛꯇ ꯌꯥꯏꯗꯨ ꯍꯨꯟꯕ ꯑꯣꯏꯔꯦ꯫ ꯏꯈꯪ ꯈꯪꯍꯧꯗꯅ ꯎꯅꯥ ꯑꯅꯤ ꯑꯗꯨꯒꯤ ꯃꯊꯛꯇ ꯃꯊꯦꯜ ꯁꯨꯔꯕ ꯆꯥꯛ ꯆꯥꯛꯂꯨꯛ ꯑꯅꯤ ꯈꯤꯟꯗꯨꯅ ꯂꯩꯔꯦ꯫ ꯃꯅꯥꯛꯇꯨꯗ ꯅꯤꯡꯊꯤꯔꯕ ꯐꯤꯔꯣꯜ ꯈꯔꯁꯨ ꯂꯩꯔꯦ꯫ ꯌꯥꯏ ꯍꯨꯟꯗꯨꯅ ꯊꯣꯛꯄ ꯄꯣꯠꯆꯩ ꯃꯌꯥꯝ ꯑꯗꯣ ꯋꯥꯕ ꯆꯦꯡꯖꯥꯕꯕꯨ ꯁꯪꯍꯜꯂꯝꯂꯒ ꯅꯨꯄꯥ ꯃꯆꯥ ꯑꯗꯣ ꯃꯆꯦꯒꯤ ꯃꯅꯥꯛꯇ ꯆꯦꯜꯂꯛꯇꯨꯅ ꯑꯉꯛꯄ ꯄꯥꯎ ꯑꯗꯨ ꯇꯝꯂꯨꯔꯦ꯫ ꯃꯈꯣꯏ ꯑꯅꯤ ꯋꯥꯕꯒꯤ ꯃꯅꯥꯛꯇ ꯂꯥꯛꯂꯒ ꯃꯆꯦꯅ ꯋꯥꯔꯧꯕꯤꯗꯅꯕ ꯍꯥꯏꯖꯔꯒ ꯅꯤꯡꯊꯤꯅ ꯊꯥꯗꯣꯛꯄꯤꯈ꯭ꯔꯦ꯫ ꯌꯥꯏ ꯍꯨꯟꯗꯨꯅ ꯊꯣꯛꯂꯛꯄ ꯆꯥꯛ ꯑꯗꯨ ꯆꯥꯔꯒ ꯐꯤꯔꯣꯜ ꯑꯗꯨ ꯁꯦꯠꯂꯒ ꯌꯥꯏ ꯑꯗꯨ ꯄꯨꯗꯨꯅ ꯃꯈꯣꯏ ꯑꯅꯤ ꯊꯨꯅ ꯌꯥꯡꯅ ꯃꯐꯝ ꯑꯗꯨꯗꯒꯤ ꯈꯣꯡꯁꯥꯟꯈ꯭ꯔꯦ꯫ ꯃꯆꯤꯟ ꯃꯧꯄ꯭ꯋꯥ ꯑꯅꯤ ꯑꯗꯣ ꯃꯈꯣꯏꯅ ꯂꯩꯔꯝꯕ ꯂꯝ ꯑꯗꯣ ꯊꯥꯗꯣꯛꯇꯨꯅ ꯑꯁꯨꯝ ꯂꯥꯛꯄꯅ ꯃꯊꯪ ꯅꯨꯃꯤꯠꯀꯤ ꯅꯣꯡꯉꯥꯟꯕꯗ ꯃꯤ ꯄꯣꯡ ꯑꯃꯠꯇ ꯇꯥꯗꯕ ꯏꯍꯥꯡ ꯍꯥꯡꯕ ꯄꯥꯛꯂꯕ ꯂꯝ ꯑꯃꯗ ꯊꯨꯡꯂꯔꯕꯣꯏꯔꯦ꯫ ꯃꯐꯝ ꯑꯗꯨꯗ ꯌꯨꯝ ꯁꯥꯗꯨꯅ ꯂꯩꯔꯁꯤ ꯈꯟꯅꯗꯨꯅ ꯌꯥꯏ ꯑꯗꯨ ꯄꯨꯊꯣꯛꯂꯦ꯫ ꯃꯆꯤꯟ ꯃꯧꯄ꯭ꯋꯥꯅ ꯄꯥꯝꯕ ꯃꯌꯥꯝ ꯑꯗꯨ ꯍꯥꯏꯔꯒ ꯌꯥꯏ ꯑꯗꯨ ꯍꯨꯟꯕꯗ ꯀꯣꯅꯨꯡꯒ ꯆꯞ ꯃꯥꯟꯅꯔꯕ ꯐꯖꯔꯕ ꯗꯂꯥꯟ, ꯐꯧꯅ ꯆꯣꯜꯂꯕ ꯐꯧꯒꯩ, ꯁꯪꯒꯣꯜ ꯊꯜꯂꯕ ꯁꯪꯒꯣꯜꯁꯪ, ꯁꯟꯅ ꯊꯜꯂꯕ ꯁꯪꯒꯣꯜ, ꯁꯅꯥ ꯂꯪꯒꯩ, ꯂꯨꯄꯥ ꯂꯪꯒꯩ ꯂꯣꯏꯅ ꯊꯣꯛꯂꯕꯣꯏꯔꯦ꯫ ꯃꯈꯣꯏ ꯑꯅꯤ ꯗꯂꯥꯟꯗꯨꯒꯤ ꯃꯅꯨꯡꯗ ꯆꯪꯗꯨꯅ ꯂꯩꯔꯦ꯫ ꯈꯔ ꯂꯩꯔꯒ ꯊꯪꯅ ꯊꯪꯅꯕ ꯃꯐꯝ ꯀꯌꯥꯃꯨꯛꯇꯒꯤ ꯂꯥꯏꯔ ꯑꯅꯪ ꯃꯤ ꯀꯌꯥ ꯀꯧꯖꯗꯨꯅ ꯐꯤꯔꯣꯜ, ꯑꯆꯥ ꯑꯊꯛ, ꯁꯅꯥ ꯂꯨꯄꯥ ꯑꯃꯗꯤ ꯌꯨꯝ ꯀꯩ ꯃꯇꯤꯛ ꯆꯥꯅ ꯁꯥꯕꯤꯗꯨꯅ ꯂꯩꯍꯜꯂꯦ꯫ ꯑꯁꯨꯝꯅ ꯏꯍꯥꯡ ꯍꯥꯡꯗꯨꯅ ꯂꯩꯔꯝꯕ ꯃꯐꯝ ꯑꯗꯣ ꯃꯇꯝ ꯈꯔꯒꯤ ꯃꯅꯨꯡꯗꯗꯤ ꯑꯆꯧꯕ ꯃꯤꯌꯥꯝꯅ ꯈꯨꯟꯗꯥꯕ ꯅꯤꯡꯊꯤꯔꯕ ꯂꯩꯕꯥꯛ ꯑꯃ ꯑꯣꯜꯂꯦ꯫ ꯆꯥꯛꯅꯤ ꯐꯤꯅꯤꯕ ꯃꯤ ꯂꯤꯁꯤꯡ ꯂꯤꯁꯤꯡ ꯂꯥꯛꯇꯨꯅ ꯃꯐꯝ ꯑꯗꯨꯗ ꯇꯤꯜꯂꯔꯦ꯫ ꯃꯆꯤꯟ ꯃꯧꯄ꯭ꯋꯥꯒꯤ ꯃꯤꯅꯨꯡꯁꯤ ꯈꯪꯕ ꯄꯨꯛꯆꯦꯜ, ꯄꯤꯅ ꯍꯩꯕ ꯃꯇꯧ ꯃꯗꯨꯃꯛꯅ ꯀꯅꯥꯅꯁꯨ ꯃꯐꯝ ꯑꯗꯨ ꯊꯥꯗꯣꯛꯇꯨꯅ ꯃꯔꯝ ꯃꯔꯝꯗ ꯍꯟꯅꯤꯡꯗ꯭ꯔꯦ꯫ ꯂꯣꯏꯅꯃꯛ ꯃꯐꯝ ꯑꯗꯨꯗ ꯈꯨꯟꯗꯥꯗꯨꯅ ꯂꯩꯔꯦ꯫ ꯃꯈꯣꯏ ꯑꯅꯤꯒꯤ ꯃꯇꯤꯛ ꯃꯒꯨꯟꯗꯤ ꯊꯥꯞꯅ ꯇꯥꯝꯅ ꯁꯟꯗꯣꯛꯈ꯭ꯔꯦ꯫ ꯑꯁꯣꯝꯗꯅ ꯀꯝꯗꯧꯔꯤ? ꯂꯨꯈ꯭ꯔꯥꯕꯤ ꯃꯃꯥꯗꯨꯒ ꯃꯥꯒꯤ ꯑꯅꯧꯕ ꯅꯨꯄꯥ ꯑꯗꯨꯒ ꯑꯅꯤ ꯑꯗꯣ ꯈꯔ ꯈꯔ ꯅꯨꯡꯉꯥꯏꯔꯝꯕꯗꯒꯤ ꯁꯨꯐꯝ ꯆꯥꯐꯝ ꯂꯩꯔꯛꯇ꯭ꯔꯗꯨꯅ ꯅꯪꯊꯔꯛꯂꯕꯣꯏꯔꯦ꯫ ꯃꯈꯣꯏꯁꯨ ꯃꯆꯤꯟ ꯃꯧꯄ꯭ꯋꯥꯒꯤ ꯄꯥꯎ ꯑꯁꯦ ꯇꯥꯔꯗꯨꯅ ꯂꯩꯇ ꯂꯥꯏꯔꯕ ꯀꯣꯛꯅꯅꯕ ꯆꯠꯂꯁꯤ ꯍꯥꯏꯗꯨꯅ ꯂꯦꯞꯅꯔꯦ꯫ ꯂꯝꯕꯤꯗ ꯆꯥꯅꯅꯕ ꯆꯦꯡꯖꯦꯟ ꯈꯔ ꯄꯨꯔꯗꯨꯅ ꯑꯁꯨꯝ ꯂꯥꯛꯄꯅ ꯀꯩꯅꯊꯪꯗ ꯃꯈꯣꯏ ꯂꯝ ꯑꯗꯨ ꯌꯧꯔꯦ꯫ ꯉꯛꯄꯅ ꯊꯜꯂꯕ ꯀꯣꯅꯨꯡ ꯍꯣꯖꯥꯏ, ꯁꯪꯁꯪ ꯁꯪꯒꯣꯜ, ꯍꯩꯀꯣꯜ ꯂꯩꯀꯣꯜ, ꯄꯨꯈ꯭ꯔꯤ ꯃꯌꯥꯝ ꯑꯗꯨ ꯎꯕꯗ ꯃꯇꯩ ꯃꯅꯥꯎ ꯑꯅꯤ ꯑꯗꯣ ꯄꯨꯡꯉꯛ ꯍꯦꯛ ꯉꯛꯑꯕꯣꯏꯔꯦ꯫ ꯃꯈꯣꯏꯅ ꯀꯣꯅꯨꯡꯒꯨꯝꯅ ꯅꯤꯡꯊꯤꯔꯕ ꯗꯂꯥꯜ ꯑꯗꯨ ꯌꯧꯕꯗ ꯊꯣꯡꯁꯪꯕꯅ ꯌꯥꯝꯅ ꯍꯔꯥꯎ ꯇꯔꯥꯝꯅ ꯑꯣꯛꯂꯗꯨꯅ ꯃꯐꯝ ꯆꯥꯅ ꯄꯨꯁꯤꯟꯗꯨꯅ ꯄꯣꯊꯥꯍꯜꯂꯦ꯫ ꯍꯔꯥꯎ ꯍꯔꯥꯎ ꯑꯆꯥ ꯑꯊꯛ ꯁꯤꯜ ꯂꯥꯡꯗꯨꯅ ꯄꯤꯖꯔꯦ꯫ ꯁꯅꯥ ꯂꯨꯄꯥ ꯐꯤꯔꯣꯜ ꯆꯥꯅ ꯊꯛꯅꯕ ꯃꯇꯤꯛ ꯆꯥꯅ ꯄꯤꯕꯤꯔꯦ꯫ ꯃꯆꯤꯟ ꯃꯧꯄ꯭ꯋꯥ ꯑꯅꯤ ꯑꯗꯨꯁꯨ ꯃꯤꯌꯥꯝ ꯑꯗꯣ ꯕꯤꯗꯥꯏ ꯇꯧꯅꯕ ꯊꯣꯔꯛꯄꯣꯏꯔꯦ꯫ ꯃꯤꯌꯥꯝ ꯃꯔꯛꯇ ꯃꯇꯝ ꯀꯨꯏꯅ ꯀꯥꯏꯅꯈ꯭ꯔꯕꯤ ꯃꯃꯥ ꯑꯗꯨꯕꯨ ꯎꯔꯗꯨꯅ ꯃꯧꯄ꯭ꯋꯥꯅ "ꯏꯃꯥ" ꯍꯥꯏꯅ ꯆꯦꯟꯁꯤꯟꯗꯨꯅ ꯀꯧꯔꯨꯕꯗ ꯏꯀꯥꯏꯕꯗꯒꯤ ꯈꯨꯝꯕ ꯉꯝꯗꯗꯨꯅ ꯈꯨꯝꯂꯛꯇ꯭ꯔꯦ꯫ ꯑꯅꯤ ꯑꯍꯨꯝꯂꯛ ꯀꯧꯔ ꯐꯥꯎꯕꯗ ꯈꯨꯝꯗ꯭ꯔꯕ ꯑꯗꯨꯗꯗꯤ ꯃꯧꯄ꯭ꯋꯥꯅ ꯁꯥꯎꯔꯗꯨꯅ ꯍꯥꯏꯔꯛꯄ ꯑꯣꯏꯔꯦ, "ꯃꯆꯥ ꯅꯨꯡꯁꯤꯕ ꯈꯪꯗꯕꯤ ꯅꯨꯄꯤ, ꯅꯍꯥꯟꯃꯨꯛ ꯃꯤꯒꯤ ꯃꯌꯨꯝꯗ ꯂꯩꯕꯗ ꯏꯃꯥ ꯀꯧꯔꯨꯕꯁꯨ ꯈꯨꯝꯕꯤꯗꯦ꯫ ꯉꯁꯤ ꯑꯩꯒꯤ ꯌꯨꯝꯗ ꯂꯥꯛꯂꯕꯁꯤꯗ ꯀꯧꯔꯕꯁꯨ ꯈꯨꯝꯕꯤꯗꯦ꯫ ꯑꯊꯣꯏ ꯅꯥꯄꯟ ꯀꯟꯃꯜꯂꯤ꯫" ꯑꯁꯤ ꯍꯥꯏꯗꯨꯅ ꯃꯅꯥꯏꯁꯤꯡ ꯀꯧꯔꯒ ꯆꯩꯔꯥꯛ ꯆꯩꯊꯣꯡ ꯄꯤꯅꯅꯕ ꯐꯥꯍꯟꯗꯨꯅ ꯀꯩꯁꯨꯝꯁꯪꯗ ꯊꯝꯍꯜꯂꯦ꯫ ꯃꯇꯨꯡꯗ ꯃꯆꯦꯅ ꯍꯥꯏꯖꯕꯗꯒꯤ ꯃꯃꯥ ꯑꯃꯗꯤ ꯃꯄꯥꯇꯣꯜ ꯑꯅꯤꯕꯨ ꯃꯔꯜ ꯃꯊꯨꯝ ꯑꯃꯗꯤ ꯆꯥꯅ ꯊꯛꯅꯕ ꯃꯌꯥꯝꯒ ꯂꯣꯏꯅꯅ ꯃꯌꯨꯝꯗ ꯑꯃꯨꯛ ꯊꯤꯟꯅꯕ ꯊꯧꯔꯥꯡ ꯇꯧꯕꯤꯔꯦ꯫ ꯃꯃꯥ ꯑꯃꯗꯤ ꯃꯄꯥꯇꯣꯟꯕꯨ ꯁꯥꯃꯨ ꯇꯥꯏꯕꯣꯠꯇ ꯐꯝꯍꯜꯂꯦ꯫ ꯁꯅꯥ ꯂꯨꯄꯥ ꯐꯧꯆꯦꯡ ꯃꯌꯥꯝ ꯑꯗꯨꯅ ꯁꯒꯣꯜꯗ ꯑꯃꯗꯤ ꯁꯟ ꯒꯥꯔꯤꯗ ꯃꯅꯥꯏꯁꯤꯡꯕꯨ ꯄꯨꯍꯜꯂꯦ꯫ ꯑꯁꯨꯝꯅ ꯈꯣꯡꯁꯥꯜꯂꯛꯄꯅ ꯂꯝꯕꯤꯗ ꯂꯨꯈ꯭ꯔꯥꯕꯤ ꯃꯃꯥ ꯑꯗꯣ ꯏꯀꯥꯏꯕꯅ ꯂꯥꯏꯅꯥ ꯑꯣꯏꯗꯨꯅ ꯁꯤꯔꯦ꯫ ꯃꯄꯥꯗꯨꯅ ꯂꯟ ꯊꯨꯝ ꯃꯌꯥꯝ ꯑꯗꯨꯒ ꯂꯣꯏꯅꯅ ꯃꯌꯨꯝ ꯌꯧꯈ꯭ꯔꯦ꯫ ꯁꯣꯝꯗꯅ ꯃꯆꯤꯟ ꯃꯧꯄ꯭ꯋꯥ ꯑꯗꯣ ꯃꯇꯝꯒꯤ ꯃꯇꯨꯡ ꯏꯟꯅ ꯂꯨꯍꯣꯡ ꯈꯣꯡꯗꯣꯡꯂꯦ꯫ ꯃꯆꯤꯟ ꯃꯧꯄ꯭ꯋꯥ ꯑꯅꯤꯃꯛ ꯂꯩꯃ ꯅꯤꯡꯊꯧꯒ ꯉꯥꯏꯁꯦꯜ ꯑꯣꯏꯅꯗꯨꯅ ꯅꯨꯡꯉꯥꯏꯅ ꯄꯥꯟꯈꯤꯕ ꯑꯣꯏꯔꯦ꯫ ꯋꯥꯈꯜꯕꯨ ꯈꯟꯊꯕ ꯉꯝꯗ꯭ꯔꯕꯗꯤ ꯃꯤꯁꯨ ꯁꯥꯒ ꯆꯞ ꯃꯥꯟꯅꯩ꯫ ꯋꯥꯈꯜ ꯈꯟꯊꯕ ꯉꯝꯗꯕꯗꯒꯤ ꯅꯨꯄꯤ ꯑꯗꯣ ꯃꯊꯟꯇ ꯏꯀꯥꯏꯔꯛꯇꯨꯅ ꯃꯌꯨꯝ ꯌꯧꯕ ꯉꯝꯗꯅ ꯂꯝꯕꯦꯟꯗ ꯁꯤꯈꯤ꯫